좀. 로. 아, 구워봐. 낭리자. Cái đó này tôi nhá.
ꯌꯥꯝꯅ ꯂꯨꯔꯕ ꯇꯥꯟꯖꯥꯁꯤꯗ ꯑꯩꯈꯣꯏ ꯃꯅꯤꯄꯨꯔ ꯁꯦꯝꯅ ꯑꯩꯈꯣꯏ ꯐꯝ ꯊꯥꯗꯣꯛꯄ ꯔꯤꯖꯥꯏꯅꯦꯁꯟ ꯇꯧꯕ ꯑꯁꯤ ꯑꯩꯈꯣꯏ ꯌꯥꯅꯤꯡꯗꯦ ꯑꯗꯨꯒ ꯑꯩꯈꯣꯏ ꯏꯆꯥ ꯏꯁꯨ ꯃꯌꯥꯝ ꯑꯃ ꯑꯩꯈꯣꯏ ꯍꯧꯖꯤꯛ ꯍꯤꯡꯉꯥꯏꯕ ꯏꯆꯥ ꯏꯁꯨꯁꯤꯡꯁꯤ ꯐꯥꯕ ꯌꯥꯅꯤꯡꯗꯦ ꯑꯗꯨꯒ ꯃꯅꯤꯄꯨꯔꯗꯒꯤ ꯑꯊꯨꯕ ꯃꯇꯝꯗ ꯄꯤꯌꯥꯔ ꯂꯧꯊꯣꯛꯄꯤꯌꯨ ꯍꯥꯏꯕ ꯋꯥꯐꯝꯁꯤ ꯊꯝꯖꯔꯤ ꯑꯗꯨꯒ ꯃꯅꯤꯄꯨꯔꯗꯒꯤ ꯄꯣꯄꯤ ꯄꯥꯝꯕꯤꯁꯤ ꯑꯩꯈꯣꯏ ꯃꯅꯤꯄꯨꯔꯗ ꯄꯥꯛ ꯁꯟꯅ ꯊꯥꯔꯛꯄꯗꯒꯤ ꯉꯁꯤꯒꯤ ꯑꯁꯨꯛ ꯂꯨꯔꯕ ꯑꯩꯈꯣꯏꯗ ꯇꯪꯗꯨ ꯂꯩꯇꯥꯍꯟꯗ꯭ꯔꯕ ꯏꯆꯥ ꯀꯌꯥꯒꯤ ꯄꯣꯄꯤꯅ ꯏꯆꯥ ꯀꯌꯥꯒꯤ ꯄꯨꯟꯁꯤ ꯃꯥꯡꯍꯟꯕ ꯑꯁꯤ ꯑꯩꯈꯣꯏ ꯃꯃꯥ ꯑꯣꯏꯕꯤꯁꯤꯡꯅ ꯑꯩꯈꯣꯏ ꯌꯥꯅꯤꯡꯗꯦ ꯑꯗꯨꯒ ꯁꯤꯗꯒꯤ ꯍꯧꯔꯛꯐꯝꯗꯤ ꯑꯩꯈꯣꯏ ꯄꯣꯄꯤ ꯄ꯭ꯂꯥꯟꯇꯦꯁꯟ ꯑꯩꯈꯣꯏ ꯄꯣꯄꯤ ꯇꯦꯔꯣꯔꯤꯁꯁꯤꯡꯅ ꯇꯧꯕꯗꯒꯤꯅꯤ ꯍꯥꯏꯅꯤꯡꯉꯤ ꯑꯗꯨꯒ ꯍꯧꯖꯤꯛ ꯌꯥꯝꯅ ꯊꯨꯅ ꯁꯔꯀꯥꯔ ꯑꯁꯤ ꯑꯃꯨꯛ ꯁꯦꯝꯕꯤꯔꯣ ꯑꯗꯨꯒ ꯄꯤꯌꯥꯔ ꯑꯁꯤ ꯃꯅꯤꯄꯨꯔꯗꯒꯤ ꯑꯊꯨꯕ ꯃꯇꯝꯗ ꯂꯧꯊꯣꯛꯄꯤꯔꯣ ꯍꯥꯏꯕ ꯋꯥꯐꯝꯁꯤ ꯑꯩꯈꯣꯏ ꯅꯨꯄꯤ ꯃꯤꯌꯥꯝꯒꯤ ꯃꯥꯏꯀꯩꯗꯒꯤ ꯍꯟꯅ ꯊꯝꯖꯔꯤ ꯑꯗꯨꯒ ꯃꯅꯤꯄꯨꯔꯗ ꯅꯥꯔꯀꯣ ꯇꯦꯔꯣꯔꯤꯁꯁꯤꯡꯅ ꯃꯅꯤꯄꯨꯔꯗ ꯅꯥꯔꯀꯣ ꯇꯦꯔꯣꯔꯤꯁꯁꯤꯡ ꯃꯅꯤꯄꯨꯔꯒꯤ ꯑꯁꯨꯛ ꯂꯨꯔꯕ ꯇꯥꯟꯖꯥꯁꯤꯗ ꯁꯦꯝꯕꯤꯔꯦ ꯔꯤꯖꯥꯏꯟ ꯇꯧꯕ ꯃꯅꯤꯄꯨꯔꯒꯤ ꯑꯁꯨꯛ ꯂꯨꯔꯕ ꯇꯥꯟꯖꯥꯁꯤꯗ ꯁꯦꯝꯕꯤꯔꯦ ꯔꯤꯖꯥꯏꯟ ꯇꯧꯕ ꯃꯅꯤꯄꯨꯔꯒꯤ ꯑꯁꯨꯛ ꯂꯨꯔꯕ ꯇꯥꯟꯖꯥꯁꯤꯗ ꯁꯦꯝꯕꯤꯔꯦꯅ ꯔꯤꯖꯥꯏꯟ ꯇꯧꯕ ꯃꯅꯤꯄꯨꯔꯗ ꯑꯊꯨꯕꯗ ꯁꯔꯀꯥꯔ ꯃꯅꯤꯄꯨꯔꯗ